ꯇꯧꯔꯦꯗꯣ, ꯇꯧꯔꯦꯗꯣ꯫ ꯃꯤꯅ ꯄ꯭ꯔꯣꯒ꯭ꯔꯥꯝ ꯑꯁꯨꯛ ꯌꯥꯝ ꯀꯟꯅ ꯆꯤꯟꯈꯠꯂꯛꯑ ꯀꯥꯟꯁꯤꯗ ꯃꯥꯅ ꯃꯇꯥꯡ ꯃꯇꯝ ꯆꯥꯗꯅ ꯂꯥꯏ ꯇꯣꯡꯈꯠꯂꯛꯏꯅꯤꯅꯦ ꯇꯧꯔꯤꯁꯦ꯫ ꯐꯩ, ꯐꯩ, ꯇꯣꯡꯉꯨ, ꯇꯣꯡꯉꯨ꯫ ꯅꯪꯅ ꯉꯝꯃꯦ, ꯇꯣꯡꯉꯨ꯫ ꯑꯩꯅ ꯉꯝꯃꯦ꯫ ꯉꯁꯤꯗꯤ ꯏꯇꯤꯛ ꯈꯪꯍꯟꯒꯦ꯫ ꯀꯗꯥꯏ ꯂꯩꯈ꯭ꯔꯦ ꯑꯩ ꯈꯨꯠꯂꯥꯏꯗꯣ? ꯈꯪꯅꯤ ꯅꯪ ꯉꯁꯤꯗꯤ ꯅꯪ꯫ ꯍꯣꯏ, ꯍꯣꯏ꯫ ꯈꯥꯕꯤ ꯑꯃꯥꯏꯕꯤ꯫ ꯁꯦ, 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 ꯁꯦ꯫ ꯅꯥꯇꯩ ꯐꯝꯗ ꯇꯦꯌꯨ, ꯅꯍꯟꯐꯝꯗ ꯍꯜꯂꯨꯀꯣ꯫ ꯒꯨꯔꯨ ꯁꯤꯗꯕꯒꯤ ꯌꯥꯊꯪꯅꯤ꯫ ꯏꯁꯨ, ꯍꯜꯂꯨ ꯍꯩ꯫ ꯍꯟꯗꯦꯅꯦꯍꯦ ꯁꯤꯗꯤ꯫ ꯁꯤꯗꯤ ꯄꯨꯔꯥ ꯂꯥꯏꯗꯥ ꯑꯃꯅꯤꯗꯅ꯫ ꯐꯩ, ꯐꯩ꯫ ꯅꯪ ꯑꯁꯣꯝꯗ ꯆꯠꯂꯒ ꯑꯃꯨꯛ ꯀꯟꯊꯒꯦ ꯅꯪ ꯉꯁꯤꯗꯤ꯫ ꯁꯦ, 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 ꯁꯦ꯫ ꯍꯩ, ꯃꯇꯝ ꯃꯥꯡꯍꯟꯒꯅꯨ꯫ ꯁꯦ, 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 ꯃꯤ ꯄ꯭ꯔꯣꯒ꯭ꯔꯥꯝ ꯌꯥꯝ ꯆꯤꯟꯕ ꯃꯇꯝꯅꯤꯀꯣ ꯍꯧꯖꯤꯛꯁꯦ꯫ ꯁꯦ, ꯅꯥꯇꯩ ꯐꯝꯗ ꯇꯦꯍꯧꯔꯣ, ꯅꯍꯟꯐꯝꯗ ꯍꯜꯍꯧꯔꯣ꯫ ꯒꯨꯔꯨ ꯁꯤꯗꯕꯒꯤ ꯌꯥꯊꯪꯅꯤ꯫ ꯏꯁꯨ! ꯍꯟꯗꯦꯅꯦ꯫ ꯐꯩ꯫ ꯉꯁꯤꯗꯤ ꯃꯥꯏꯕ ꯑꯩꯒꯤ ꯏꯇꯤꯛ ꯆꯞ ꯆꯥꯅ ꯈꯪꯍꯜꯂꯒꯦ꯫ ꯌꯦꯡꯉꯨ꯫ ꯑꯩꯒꯤ AK-47ꯗꯒꯤ ꯍꯦꯟꯅ ꯁꯥꯊꯤꯔꯕ ꯇꯥꯏꯔꯦꯟ ꯃꯁꯥ ꯑꯁꯤꯅ ꯅꯪꯒꯤ ꯇꯨꯡꯌꯥꯟꯗꯨꯗ ꯅꯤꯡꯊꯤꯖꯅ ꯐꯖꯅ ꯁꯦꯠꯊꯒꯦ꯫ ꯑꯩ ꯈꯥꯕꯤ ꯑꯃꯥꯏꯕꯤ, ꯅꯥꯇꯩ ꯐꯝꯗ ꯇꯦꯍꯧꯔꯣ, ꯅꯍꯟꯐꯝꯗ ꯍꯜꯍꯧꯔꯣ, ꯄ꯭ꯔꯣꯒ꯭ꯔꯥꯝ ꯌꯥꯝꯃꯤ, ꯍꯤꯠ ꯍꯜꯂꯣ ꯍꯣꯏ꯫ ꯑꯗꯨꯅꯤꯗꯅ ꯑꯗꯣ꯫ ꯑꯗꯨꯝꯅ ꯀꯣꯛ ꯃꯁꯥꯏꯅ ꯍꯜꯂꯗꯤ ꯐꯔꯣꯏꯗ꯭ꯔꯥ? ꯑꯃꯨꯛ ꯁ꯭ꯋꯥꯏꯗ ꯑꯃꯨꯛ ꯉꯥꯎꯁꯤꯟꯅꯔꯤꯁꯦ ꯌꯦꯡꯉꯨꯅꯦ꯫ ꯍꯩ! ꯀꯥꯟꯅ ꯄꯣꯟꯇꯦ, ꯆꯠꯍꯧꯔꯁꯤ ꯂꯥꯛꯑꯣ꯫ ꯃꯇꯝ ꯊꯦꯡꯈ꯭ꯔꯦ꯫ ꯁꯦ, ꯍꯧꯒꯠꯂꯣ, ꯁꯦ, ꯅꯤꯛꯑꯅꯨ꯫ ꯀꯩꯗꯧꯔꯒꯦ ꯅꯪꯕꯣ? ꯁꯦ, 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 ꯁꯦ꯫ Hey you! Don't touch me! ꯍꯦ ꯃꯥꯏꯕ! ꯂꯥꯏ ꯈꯥꯝꯕꯕꯨ ꯑꯗꯨꯃꯥꯏꯅ ꯈꯥꯝꯕ꯭ꯔꯣ? ꯆꯥꯎꯈ꯭ꯔꯕ ꯇꯥꯏꯔꯦꯟ ꯃꯁꯥ ꯑꯗꯨꯅ ꯑꯩꯉꯣꯟꯗ ꯐꯨꯊꯔꯛꯂꯕꯗꯤ ꯑꯩꯗꯤ ꯀꯔꯤ ꯑꯣꯏꯅꯤ? ꯑꯩꯕꯨ ꯍꯥꯠꯀꯦ ꯍꯥꯏꯕ ꯅꯠꯇ꯭ꯔꯣ? ꯅꯠꯇꯦ, ꯅꯠꯇꯦ, ꯅꯠꯇꯦ꯫ ꯑꯩ ꯍꯥꯠꯇ꯭ꯔꯤꯉꯩꯗ ꯅꯪ ꯍꯥꯟꯅ ꯅꯃꯥꯏꯗꯣ ꯊꯨꯒꯥꯏꯕ ꯇꯥꯔꯦ꯫ ꯅꯪ ꯅꯃꯥꯏꯗꯣ ꯀꯤꯟꯅ ꯊꯤꯟꯒꯦ꯫ ꯉꯥꯏꯈꯣ, ꯉꯥꯏꯈꯣ꯫ ꯅꯪ ꯅꯃꯥꯏꯗꯣ ꯍꯦꯟꯖꯤꯜꯂꯛꯀꯅꯨ꯫ ꯁꯦ, ꯁꯦ, ꯑꯩꯁꯨ ꯇꯥꯏꯔꯦꯟ ꯃꯁꯥ ꯄꯥꯏꯔꯤ, ꯍꯦꯟꯖꯤꯜꯂꯛꯀꯅꯨ꯫ ꯀꯣ, ꯍꯧꯖꯤꯛꯀꯥꯟꯒꯤ ꯃꯥꯏꯕꯤꯁꯤꯡꯁꯤꯅ ꯈꯪꯗ꯭ꯔꯦ꯫ ꯏꯪꯂꯤꯁꯄꯨ ꯂꯣꯟꯕꯅꯦ, ꯀꯦꯔꯦꯠ ꯀꯔꯥꯇꯤꯕꯨ ꯇꯧꯕꯅꯦ꯫ ꯃꯥꯏꯕ ꯑꯩꯈꯣꯏꯗꯤ ꯂꯩꯐꯝ ꯈꯪꯗ꯭ꯔ ꯄꯣꯠꯅꯤꯗ꯫ ꯁꯦ, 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 ꯌꯦꯡꯉꯨ꯫ ꯑꯩ ꯋꯥ ꯍꯥꯏꯒꯦ, ꯅꯪ ꯁꯥꯎꯅꯨ꯫ ꯋꯥ ꯆꯞ ꯆꯥꯅ ꯉꯥꯡꯅꯁꯤ꯫ ꯍꯧꯖꯤꯛꯁꯦ ꯌꯦꯡꯉꯨ ꯇꯨ, ꯇꯤꯜꯂꯤꯕ ꯃꯤꯌꯥꯝꯁꯤꯡ ꯑꯁꯤꯒꯤ ꯃꯃꯥꯡꯗ ꯅꯪꯅ ꯑꯩꯕꯨ ꯐꯨꯔꯣ꯫ ꯍꯌꯦꯡ ꯅꯣꯡ ꯍꯦꯛ ꯉꯥꯟꯕꯒ ꯈꯕꯔꯗ, ꯔꯦꯗꯤꯑꯣꯗ, ꯃꯥꯏꯕꯤꯅ ꯃꯥꯏꯕ ꯐꯨꯍꯧꯔꯦꯅ ꯁꯔꯥ ꯑꯁꯟꯕ ꯇꯥꯔꯦꯃꯦꯍꯦ ꯅꯪꯕꯣ꯫ ꯁꯥꯎꯕ ꯐꯔꯣ ꯀꯩꯗꯧꯔꯒꯦ? ꯑꯗꯨꯅ ꯅꯦꯝꯃꯨꯀꯣ꯫ ꯅꯪ ꯍꯣꯔꯦꯟ ꯐꯨꯒꯦ ꯍꯥꯏꯔꯁꯨ, ꯍꯣꯔꯦꯟ ꯑꯥꯗ ꯃꯅꯨꯡꯗ ꯇꯨꯃꯤꯟꯅ ꯒ꯭ꯌꯥꯟ ꯇꯥꯅ ꯐꯨꯔꯣ꯫ ꯉꯁꯤꯒꯤꯗꯤ ꯆꯠꯂꯁꯤꯀꯣ꯫ ꯂꯦꯞꯄꯣ, ꯂꯦꯞꯄꯣ꯫ ꯑꯩꯁꯨ ꯈꯨꯠꯂꯥꯏ ꯊꯝꯃꯨꯔꯒꯦꯀꯣ꯫ ꯁꯤꯗ꯫